ꯀꯩ ꯑꯣꯏꯕꯤꯒꯦ ꯅꯪ? ꯃꯣꯏꯔꯥꯡꯊꯦꯝ ꯄ꯭ꯔꯦꯝꯆꯥꯟ ꯁꯤꯡ, GAC, Against the Brutal Killing of Oinam Kennedy, ꯎꯄꯣꯛꯄꯤ ꯍꯥꯏꯔꯤꯕ ꯑꯩꯈꯣꯏꯒꯤ GACꯁꯤꯒꯤ ꯑꯩ ꯀꯣ-ꯀꯟꯚꯦꯅꯔꯅꯤ꯫ ꯍꯧꯖꯤꯛ ꯑꯁꯦ ꯑꯩꯈꯣꯏ ꯑꯣꯅꯔꯦꯕꯜ CM ꯎꯅꯖꯔꯨꯕꯅꯤ GACꯒ, ꯑꯗꯨꯕꯨ ꯑꯩꯈꯣꯏꯅ ꯇꯥꯜꯂꯤꯕ ꯗꯤꯃꯥꯟꯁꯤꯡ, ꯆꯥꯔꯇꯔ ꯗꯤꯃꯥꯟꯁꯤꯡ ꯑꯁꯤ ꯑꯌꯥꯝꯕꯅ ꯑꯩꯈꯣꯏ ꯄꯥꯡꯊꯣꯛꯄꯤꯔꯅꯤ ꯍꯥꯏꯗꯅ ꯑꯩꯈꯣꯏ ꯇꯥꯛꯄꯤꯔꯛꯄꯒꯤ ꯃꯇꯨꯡ ꯏꯟꯅ ꯍꯌꯦꯡ ꯑꯁꯤ ꯑꯩꯈꯣꯏ GACꯅ ꯑꯉꯥꯡ ꯑꯁꯤ ꯑꯩꯈꯣꯏ ꯄꯣꯁꯃꯣꯔꯇꯦꯝ ꯇꯧꯔꯕ ꯃꯇꯨꯡꯗ ꯍꯌꯦꯡ ꯑꯌꯨꯛ ꯑꯁꯤ ꯑꯩꯈꯣꯏ GAC ꯑꯃꯗꯤ ꯏꯃꯨꯡ ꯃꯅꯨꯡꯒ ꯂꯣꯏꯅꯅ ꯗꯦꯗ ꯕꯣꯗꯤ ꯑꯁꯤ ꯂꯧꯔꯒꯅꯤ ꯍꯥꯏꯅ ꯊꯝꯖꯒꯦ꯫ ꯆꯥꯔꯇꯔ ꯗꯤꯃꯥꯟ ꯑꯁꯤ ꯑꯍꯥꯟꯕꯗ ꯍꯥꯏꯔꯤꯕ ꯑꯉꯥꯡ ꯑꯁꯤꯒꯤ ꯁꯥꯇ꯭ꯔ ꯑꯁꯤꯒꯤ ꯃꯤꯍꯥꯠ ꯑꯁꯤꯗ ꯆꯦꯟꯅꯔꯤꯕ ꯃꯤꯑꯣꯏꯁꯤꯡ ꯑꯗꯨ ꯄꯨꯡ 48ꯒꯤ ꯃꯅꯨꯡꯗ ꯁꯔꯀꯥꯔꯅ ꯐꯥꯔꯒ ꯁꯣꯏꯗꯅ ꯄꯨꯊꯣꯛꯂꯒ ꯑꯩꯈꯣꯏ ꯃꯇꯤꯛ ꯆꯥꯕ ꯁꯥꯁꯇꯤ ꯄꯤꯒꯅꯤ ꯍꯥꯏꯕꯒꯤ ꯊꯥꯖꯕ ꯄꯤꯕꯤꯕ, ꯅꯝꯕꯔ 1ꯗ꯫ ꯅꯝꯕꯔ 2ꯗ ꯑꯩꯈꯣꯏꯒꯤ ꯂꯩꯈꯤꯗ꯭ꯔꯤꯕ ꯑꯉꯥꯡ ꯑꯁꯤꯒꯤ ꯏꯃꯨꯡ ꯃꯅꯨꯡꯗ ꯑꯩꯈꯣꯏ ꯃꯁꯥꯒ ꯆꯥꯟꯅꯕ ꯊꯕꯛ ꯑꯃ ꯄꯤꯕꯤꯒꯅꯤ ꯍꯥꯏꯕꯒꯤ ꯆꯥꯔꯇꯔ ꯗꯤꯃꯥꯟꯗ ꯌꯥꯎꯔꯤꯕ ꯄꯣꯏꯟ ꯑꯁꯤꯁꯨ ꯑꯩꯈꯣꯏ ꯁꯣꯏꯗꯅꯃꯛ ꯄꯥꯡꯊꯣꯛꯑꯒꯅꯤ ꯍꯥꯏꯕꯒꯤ ꯊꯥꯖꯕ ꯄꯤꯕꯤꯕ꯫ ꯂꯣꯏꯅꯅ ꯑꯩꯈꯣꯏ ꯑꯔꯣꯏꯕꯗ GACꯅ ꯑꯄꯤꯜ ꯑꯃꯈꯛꯇꯪ ꯇꯧꯖꯅꯤꯡꯕ ꯂꯩꯕꯥꯛ ꯃꯤꯌꯥꯝꯗ ꯑꯃꯗꯤ ꯉꯔꯥꯡꯒꯤ ꯑꯩꯈꯣꯏ ꯑꯉꯥꯡ ꯑꯩꯈꯣꯏ ꯂꯩꯈꯤꯗ꯭ꯔꯕ ꯂꯥꯏ ꯑꯣꯏꯔꯕ ꯏꯆꯥꯁꯤꯡꯒꯤ GACꯒꯤ ꯃꯥꯏꯀꯩꯗꯒꯤ ꯂꯝꯗꯝ ꯑꯁꯤꯗ ꯉꯁꯤꯒꯤ ꯊꯣꯛꯂꯤꯕ ꯑꯩꯈꯣꯏꯒꯤ ꯆꯤꯔꯕ ꯑꯩꯈꯣꯏ ꯂꯩꯕꯥꯛ ꯄ꯭ꯔꯖꯥ ꯄꯨꯝꯅꯃꯛ ꯋꯥꯅꯔꯕ ꯀꯨꯀꯤꯒ ꯃꯩꯇꯩꯒ ꯂꯩꯔꯤꯕ ꯀꯟꯐ꯭ꯂꯤꯛ ꯑꯁꯤꯒꯤ ꯃꯔꯛ ꯑꯁꯤꯗ ꯑꯩꯈꯣꯏ ꯏ ꯃꯁꯦꯜꯒꯤ ꯑꯣꯏꯕ ꯍꯥꯠꯅ ꯁꯨꯅꯕꯒꯤ ꯊꯕꯛ ꯑꯁꯤ ꯌꯥꯔꯒꯗꯤ ꯈꯨꯗꯛꯇꯒꯤ ꯂꯦꯞꯄꯤꯌꯨ ꯍꯥꯏꯕ ꯑꯄꯤꯜ ꯑꯃꯈꯛ ꯑꯩꯈꯣꯏ GACꯒꯤ ꯃꯥꯏꯀꯩꯗꯒꯤ ꯊꯝꯖꯅꯤꯡꯉꯤ꯫